ꯇꯨꯠ꯫ ꯃꯌꯥꯝ ꯍꯥꯎꯕꯅ ꯂꯣꯏꯔꯦ, ꯃꯣꯁꯣꯔꯤ ꯆꯝꯊꯣꯡꯁꯦ꯫ ꯑꯁꯥꯕ ꯍꯥꯞꯄꯃꯤꯅ ꯒ꯭ꯌꯥꯁ ꯌꯥꯝ ꯇꯤꯡꯗ꯭ꯔꯦ꯫ ꯒ꯭ꯌꯥꯁꯁꯦ ꯂꯩꯔꯦ ꯑꯩꯈꯣꯏꯒꯤ ꯃꯊꯦꯜꯁꯦ ꯃꯌꯥꯝ꯫ ꯁꯤꯒꯟꯗꯥꯅꯤ꯫ ꯑꯗꯨ ꯀꯩꯅꯣꯗꯣ ꯄꯔꯨ? ꯁꯣꯇꯥ ꯉꯥ꯫ ꯀꯩꯒꯤꯅꯣ ꯅꯪ ꯄꯔꯨ ꯁꯨꯛꯇꯣꯏꯁꯦ? ꯀꯗꯥꯏꯗ ꯅꯥꯏꯕ? ꯀꯍꯥ? ꯑꯩꯈꯣꯏ ꯄꯔꯨ ꯃꯁꯥ ꯅꯨꯡꯉꯥꯏꯇꯦ ꯑꯩꯁꯦ꯫ ꯍꯥꯏ ꯇꯧꯔꯣꯅ꯫ ꯍꯥꯏ ꯇꯧꯔꯣ ꯄꯔꯨ꯫ ꯍꯥꯏ ꯃꯌꯥꯝ꯫ ꯃꯌꯥꯝ, ꯑꯩꯈꯣꯏ ꯄꯔꯨ ꯃꯁꯥ ꯅꯨꯡꯉꯥꯏꯇꯦ ꯑꯩ ꯇꯧꯔꯤꯁꯦ ꯌꯦꯡꯉꯨ꯫ ꯑꯗꯣ ꯃꯌꯥꯝ, ꯉꯁꯤꯗꯤ ꯈꯤꯇꯪ ꯈꯤꯇꯪ ꯏꯪꯉꯦ꯫ ꯉꯁꯤꯁꯦ ꯑꯩ ꯍꯧꯖꯤꯛ ꯑꯌꯨꯛꯇ, ꯉꯁꯥꯏ ꯑꯌꯨꯛꯇ ꯚꯤꯗꯤꯑꯣ ꯊꯥꯡꯒꯠꯈꯤꯕꯗꯣ ꯇꯃꯥꯏ ꯇꯟ ꯍꯧꯔꯒ ꯑꯗꯨꯒꯤ ꯃꯈꯥ ꯇꯥꯕ ꯑꯃꯨꯛ ꯇꯧꯔꯛꯏꯅꯦꯕ꯫ ꯍꯧꯖꯤꯛꯇꯤ ꯕ꯭ꯔꯦꯛꯐꯥꯁ ꯆꯥꯕ ꯂꯣꯏꯔꯦ꯫ ꯑꯗꯨꯒ ꯍꯧꯖꯤꯛꯁꯦ ꯊꯕꯛ, ꯉꯁꯤꯁꯦ ꯊꯕꯛ ꯇꯟꯕꯅ ꯀꯩꯒꯤꯅꯣ ꯈꯪꯗꯦ, ꯉꯁꯤꯗꯤ ꯈꯤꯇꯪ ꯈꯤꯇꯪꯗꯤ ꯏꯪꯉꯦꯕ꯫ ꯐꯦꯟꯒ ꯉꯁꯤꯗꯤ ꯕꯟ ꯑꯣꯏꯔꯦ ꯉꯁꯤꯗꯒꯤꯗꯤ꯫ ꯉꯔꯥꯡꯐꯥꯎꯗꯤ ꯐꯦꯟꯁꯦ ꯊꯥꯔꯝꯃꯤ, ꯉꯁꯤꯗꯤ ꯐꯦꯟꯁꯦ ꯊꯥꯗ꯭ꯔꯦ, ꯑꯌꯨꯛꯁꯤꯗꯤ ꯊꯥꯗ꯭ꯔꯦꯕ꯫ ꯅꯨꯡꯗꯥꯡꯗꯤ ꯈꯪꯗꯦꯀꯣ, ꯅꯨꯡꯗꯥꯡꯗꯤ ꯑꯃꯨꯛꯀ ꯑꯃꯨꯛ ꯈꯪꯗꯦ꯫ ꯉꯁꯤꯗꯤ ꯁꯨꯝ ꯏꯪꯁꯟꯕ ꯑꯗꯨꯃꯥꯏꯅ ꯇꯧꯋꯦ꯫ ꯉꯁꯤꯗꯤ ꯈꯤꯇꯪ ꯏꯪꯕ ꯑꯗꯨꯃꯥꯏꯅ ꯇꯧꯔꯦ꯫ ꯍꯥꯏꯗꯤ ꯅꯨꯡꯁꯤꯠ ꯌꯥꯝ ꯑꯏꯪꯕ ꯁꯤꯠꯂꯦꯕ ꯃꯄꯥꯟꯗ, ꯑꯗꯨꯅ ꯑꯩ ꯈꯤꯔꯀꯤꯒꯁꯨ ꯊꯣꯡꯒꯁꯨ ꯑꯗꯨꯝ ꯄꯔꯗꯥ ꯊꯥꯗꯔ ꯊꯝꯃꯦ꯫ ꯃꯃꯥꯡꯗꯗꯤ ꯁꯥꯕꯅꯤꯅ ꯈꯤꯔꯀꯤ ꯄꯔꯗꯥꯒꯁꯦ ꯍꯥꯏꯒꯠ ꯍꯥꯏꯒꯠꯇꯅ ꯑꯗꯨꯝ ꯊꯝꯃꯤꯅꯦꯕ꯫ ꯉꯁꯤꯗꯤ ꯈꯔ ꯅꯨꯡꯁꯤꯠ ꯑꯏꯪꯕ ꯆꯪꯕꯅꯤꯅ ꯉꯁꯤꯗꯤ ꯅꯨꯡꯁꯤꯠ ꯈꯔ ꯈꯔ ꯑꯏꯪꯕ ꯁꯤꯠꯄꯗꯨꯒꯗꯅꯦ ꯑꯩꯅ ꯄꯔꯗꯥꯁꯦ ꯊꯤꯡꯖꯤꯟ ꯊꯝꯃꯕ꯫ ꯑꯗꯨ ꯃꯌꯥꯝ, ꯉꯁꯤꯁꯤꯗꯤ ꯇꯟꯕꯅ ꯊꯕꯛꯇꯤ ꯇꯧꯅꯤꯡꯗꯦ, ꯀꯃꯥꯏꯅ ꯇꯧꯗꯣꯏꯅꯣ ꯈꯪꯗꯦ꯫ ꯑꯗꯣ ꯉꯁꯤ ꯑꯩ ꯕ꯭ꯂꯣꯒꯁꯦ ꯍꯧꯔꯦ꯫ ꯑꯗꯣ ꯃꯌꯥꯝ, ꯉꯁꯤꯁꯦ ꯑꯩꯁꯦ ꯀꯩꯅꯣ ꯇꯧꯒꯦ ꯇꯧꯕ꯫ ꯐꯔꯕꯣ ꯄꯔꯨ? ꯐꯔꯦ? ꯑꯩꯈꯣꯏ ꯄꯔꯨ ꯐꯔꯦ, ꯅꯥꯕ ꯐꯔꯝꯃꯅꯤ꯫ ꯑꯗꯣ ꯉꯁꯤꯁꯦ ꯈꯔ ꯈꯔ ꯏꯪꯉꯃꯤꯅ ꯅꯨꯡꯁꯥ ꯈꯔ ꯂꯩꯔꯤꯉꯩꯗꯅꯦ ꯑꯩꯅ ꯕ꯭ꯂꯦꯡꯀꯦꯠꯀꯗꯣ ꯄꯨꯊꯣꯛꯑꯒ ꯐꯧꯗꯣꯛꯍꯧꯒꯦ ꯇꯧꯕ꯫ ꯈꯔ ꯈꯔ ꯏꯪꯁꯜꯂꯛꯑꯃꯤꯅ ꯅꯨꯡꯗꯥꯡꯗ ꯏꯪꯉꯗꯤ ꯑꯁꯨꯝ ꯅꯍꯥꯟꯉꯦ ꯍꯨꯝꯅꯤ ꯃꯔꯤꯅꯤꯗꯒꯤꯕꯨꯗꯤꯅꯦ ꯅꯣꯡꯉꯥꯜꯂꯝꯗꯥꯏꯗ ꯈꯤꯇꯪ ꯈꯤꯇꯪ ꯏꯪꯉꯦꯕ, ꯐꯦꯟ ꯊꯥ ꯊꯥꯅ ꯃꯣꯝꯄꯥꯛ ꯐꯤꯗꯛꯇꯤ ꯁꯨꯝ ꯁꯨꯞꯄ꯫ ꯑꯗꯣ ꯉꯁꯤꯗꯤ ꯑꯌꯨꯛꯇ ꯐꯦꯟꯒ ꯊꯥꯗ꯭ꯔꯦ, ꯃꯣꯝꯄꯥꯛ ꯐꯤꯗꯛꯇꯤ ꯁꯨꯝ ꯁꯨꯞꯄꯦꯕ꯫ ꯑꯗꯣ ꯉꯁꯤ ꯍꯌꯦꯡ ꯑꯁꯤꯗꯤ ꯏꯪꯁꯜꯂꯛꯇ꯭ꯔꯣꯕ ꯀꯩꯅꯣ ꯈꯪꯗꯦ꯫ ꯑꯗꯨꯅ ꯑꯩꯅ ꯅꯨꯡꯁꯥ ꯂꯩꯔꯤꯉꯩꯗ ꯕ꯭ꯂꯦꯡꯀꯦꯠꯁꯦ ꯄꯨꯊꯣꯛꯑꯒꯦ꯫ ꯕ꯭ꯂꯦꯡꯀꯦꯠꯁꯦ ꯃꯃꯥꯡꯗꯗꯤ ꯑꯩꯅ ꯂꯣꯏ ꯁꯨꯔ ꯊꯝꯈ꯭ꯔꯦ, ꯏꯁꯤꯡ ꯅꯨꯡꯉꯥꯏꯕꯅꯤꯅꯕ ꯁꯤꯗ꯫ ꯕ꯭ꯂꯦꯡꯀꯦꯠꯁꯦ ꯂꯣꯏ ꯁꯨꯔ ꯁꯨꯔ ꯊꯝꯃꯦꯕ꯫ ꯑꯩꯒꯤ ꯕ꯭ꯂꯦꯡꯀꯦꯠ ꯑꯍꯨꯝꯅꯤ ꯁꯤꯗ ꯂꯩꯔꯤꯁꯦ꯫ ꯑꯩꯈꯣꯏ ꯃꯄꯥꯅ ꯑꯃ ꯄꯨꯈ꯭ꯔꯦ, ꯑꯗꯩ ꯑꯃ ꯑꯃꯅꯅꯦ ꯑꯩꯅ ꯐꯃꯨꯡꯁꯦ ꯀꯨꯅꯥꯁꯦ ꯑꯋꯥꯠꯄꯁꯦ ꯑꯁꯤꯒ ꯑꯩꯈꯣꯏ ꯃꯄꯥꯒꯤ ꯑꯐꯪꯕ ꯀꯝꯕꯜꯒ ꯈꯔ ꯃꯦꯟꯁꯤꯟꯈꯤꯕ ꯎꯄꯥꯛ ꯊꯥꯔꯒꯅꯦ꯫ ꯑꯗꯣ ꯑꯃꯈꯛ ꯂꯩꯔꯤ, ꯑꯃꯁꯦ ꯑꯆꯧꯕꯅꯦꯕ, ꯑꯗꯨ ꯄꯨꯊꯣꯛꯑꯅꯤ, ꯑꯗꯨꯒ ꯉꯁꯤ ꯁꯥꯗ ꯐꯧꯗꯣꯛꯑꯒꯦ ꯇꯧꯔꯤꯅꯦ꯫ ꯑꯗꯣ ꯑꯩꯒꯤ ꯕ꯭ꯂꯦꯡꯀꯦꯠꯁꯦ ꯑꯩꯈꯣꯏꯒꯤ ꯇ꯭ꯔꯪ ꯑꯆꯧꯕꯁꯦ ꯑꯁꯤ ꯃꯅꯨꯡꯗ ꯂꯩ ꯃꯌꯥꯝ꯫ ꯉꯁꯤꯗꯤ ꯈꯪꯗꯦꯕꯣ, ꯏꯪꯁꯜꯂꯛꯑꯗꯤ ꯊꯕꯛ ꯇꯧꯅꯤꯡꯉꯛꯇꯕ꯭ꯔꯥ ꯀꯩꯅꯣ ꯈꯪꯗꯦ꯫ ꯈꯤꯇꯪ ꯈꯤꯇꯪ ꯏꯪꯕ ꯑꯗꯨꯃꯥꯏꯅ ꯇꯧꯔꯦꯕ꯫ ꯑꯗ ꯁꯤ ꯃꯅꯨꯡꯁꯤꯗꯅꯦ ꯑꯩꯒꯤ ꯕ꯭ꯂꯦꯡꯀꯦꯠ ꯂꯩꯁꯦ꯫ ꯑꯗꯣ ꯑꯁꯤꯁꯤꯡꯁꯦ ꯂꯣꯏ ꯂꯧꯊꯔꯛꯇꯣꯏꯅꯦ꯫ ꯑꯗꯣ ꯑꯁꯤ ꯂꯣꯏꯅ ꯂꯧꯊꯣꯛꯇ꯭ꯔꯗꯤ ꯃꯅꯨꯡꯁꯦ ꯍꯥꯏꯒꯠꯂꯒ ꯂꯧꯊꯣꯛꯄ ꯉꯝꯃꯣꯏꯗꯣꯔꯤ꯫ ꯁꯤ ꯂꯧꯊꯣꯛꯈꯤꯒꯦ ꯑꯃꯃꯝꯇ꯫ ꯁꯤꯗ ꯑꯩꯅ ꯇꯥꯁꯜꯂ ꯊꯝꯈꯤꯕ꯫ ꯁꯤ ꯃꯌꯥꯝ ꯑꯁꯤꯁꯤꯅ ꯑꯩꯈꯣꯏ ꯏꯃꯥ ꯏꯆꯥ ꯑꯩꯈꯣꯏ ꯑꯍꯨꯝ ꯏꯪꯊꯝꯊꯥ ꯀꯣꯟꯅꯗꯣꯏꯅꯤ꯫ ꯑꯗꯣ ꯍꯧꯖꯤꯛ ꯅꯨꯡꯁꯥꯗ ꯐꯧꯗꯣꯛꯎꯈꯤꯒꯦꯁꯦ ꯉꯥꯏꯍꯥꯛ꯫ ꯑꯁ, ꯑꯩꯒꯤ ꯇ꯭ꯔꯪ ꯃꯅꯨꯡꯁꯦ ꯀꯩꯅꯣ ꯂꯩꯅꯦ, ꯑꯁꯤꯁꯦ ꯅꯍꯥꯟ ꯇꯤ ꯇꯦꯕꯜꯒꯤ ꯀꯩꯅꯣꯗꯨꯅꯤꯁꯦ ꯍꯥꯞꯆꯤꯟꯒꯦ ꯇꯧꯕ꯫ ꯇ꯭ꯔꯪ ꯎꯄꯨꯁꯦ, ꯇ꯭ꯔꯪꯁꯤ ꯌꯥꯝ ꯆꯥꯎꯕꯅꯦꯕ, ꯃꯅꯨꯡꯁꯤꯗ ꯂꯣꯏ ꯄꯣꯠ ꯆꯜꯂꯦꯕ꯫ ꯑꯗꯣ ꯑꯁꯤ ꯀꯕꯔꯁꯤꯗꯤ ꯇꯤꯚꯤ ꯄꯨꯊꯣꯛ ꯄꯨꯁꯤꯟ, ꯇꯤꯚꯤꯒꯤ ꯀꯥꯔꯇꯨꯟ ꯕꯣꯛꯁꯁꯦ ꯑꯁꯦ ꯁꯨꯝ ꯊꯝꯃꯦꯕ, ꯍꯥꯏꯗꯤ ꯍꯌꯦꯡ ꯑꯃꯨꯛꯀ ꯑꯃꯨꯛ ꯆꯠꯂꯝꯗꯥꯏꯗ ꯄꯨꯅꯕ ꯍꯥꯏꯅ꯫ ꯑꯗꯩ ꯑꯁꯤꯁꯤꯅ ꯑꯃꯨꯛ ꯀꯨꯂꯔꯒꯤꯅꯤ꯫ ꯑꯗꯨꯝ ꯍꯌꯦꯡ ꯄꯨꯊꯣꯛ ꯄꯨꯁꯤꯟꯗ ꯀꯕꯔꯁꯦ ꯁꯨꯝ ꯇꯧꯔꯒꯅꯦ ꯄꯨꯅꯕ ꯍꯥꯏꯅ꯫ ꯑꯗꯩꯗꯤ ꯀꯩ ꯀꯩꯅꯣ ꯃꯅꯨꯡꯗ ꯕꯥꯜꯇꯤꯟꯒꯗꯤ ꯈꯔ ꯑꯗꯨꯝ ꯍꯥꯞꯆꯟꯅ ꯊꯝꯃꯦ, ꯁꯨꯝ ꯁꯤꯖꯤꯟꯅꯕ, ꯂꯣꯏꯅ ꯁꯤꯖꯤꯟꯅꯗ꯭ꯔꯦꯕ꯫ ꯑꯗꯩꯗꯤ ꯑꯁꯤꯁꯦꯅ ꯑꯩꯈꯣꯏ ꯁꯣꯅꯨꯒꯤ ꯀꯩꯅꯣꯗ, ꯕꯥꯔꯗꯦꯗ ꯇꯥꯈꯤꯕꯅꯦ꯫ ꯑꯁꯤꯁꯦ ꯕꯦꯇ꯭ꯔꯤ ꯍꯥꯞꯄꯗꯤ ꯌꯥꯒꯗ ꯃꯥꯜꯂꯦ꯫ ꯑꯩꯈꯣꯏ ꯐꯦꯃꯤꯂꯤ ꯐꯣꯇꯣ ꯍꯥꯞꯄ ꯌꯥꯔꯅꯤ꯫ ꯁꯤ ꯒꯤꯐꯇ ꯂꯥꯛꯄꯅꯦ꯫ ꯁꯦ ꯑꯩꯈꯣꯏ ꯁꯣꯅꯨꯒꯤ ꯕꯥꯔꯗꯦꯗ ꯂꯥꯛꯈꯤꯕꯅꯦ ꯁꯤꯁꯦ꯫ ꯁꯤ ꯃꯃꯥꯅꯦ ꯀꯩꯅꯦ ꯂꯣꯏꯅ ꯐꯣꯇꯣ ꯍꯥꯞꯅꯕꯒꯤ꯫ ꯑꯗꯨꯏꯗꯤ ꯑꯁꯤꯁꯤꯅ ꯘꯔꯤ ꯌꯦꯡ ꯌꯥꯔꯦ ꯁꯤꯗ꯫ ꯁꯤ ꯈꯨꯝꯖꯤꯟꯈ꯭ꯔꯒꯦ, ꯑꯩꯈꯣꯏ ꯄꯔꯨꯅ ꯂꯣꯏꯅ ꯊꯨꯒꯥꯏꯕꯤꯅ ꯇꯣꯛꯀꯅꯤ꯫ ꯁꯦ ꯄꯄꯥꯏ ꯖꯦꯀꯦꯠꯁꯦ ꯅꯪ ꯂꯤꯠꯄꯤꯔꯛꯀꯦꯁꯦ, ꯄꯔꯨꯗ ꯂꯤꯠꯁꯟꯒꯦ ꯌꯦꯡꯉꯣ, ꯑꯩꯈꯣꯏ ꯃꯄꯥꯒꯤ ꯖꯦꯀꯦꯠꯁꯦ꯫ ꯑꯩꯈꯣꯏ ꯄꯔꯨ ꯖꯥꯗꯨ ꯑꯣꯟꯈ꯭ꯔꯦ ꯑꯃꯨꯛ꯫ ꯂꯨꯝꯕꯅꯤꯅ ꯃꯥꯁꯨ ꯂꯧꯊꯣꯛꯅꯤꯡꯉꯤꯁꯦ ꯑꯃꯨꯛ꯫ ꯈꯨꯠꯂꯨꯝ ꯑꯃꯅꯤꯅꯦ꯫ ꯑꯗꯨꯅ ꯑꯩꯈꯣꯏ ꯃꯄꯥꯁꯤꯅ ꯂꯤꯠꯂꯣ ꯌꯥꯗꯦ꯫ ꯂꯧꯊꯣꯛꯑꯣꯗ꯫ ꯀꯩ ꯃꯥꯜꯂꯤ ꯌꯦꯡꯉꯨꯅꯦ, ꯖꯥꯗꯨ, ꯑꯩꯈꯣꯏꯒꯤ ꯖꯥꯗꯨ ꯐꯤꯂꯝꯗꯣ, ꯀꯣꯏ ꯃꯤꯜ ꯒꯌꯥꯒꯤ ꯖꯥꯗꯨ ꯍꯦ ꯐꯤꯂꯝꯒꯤ ꯀꯩꯅꯣꯗꯣ ꯃꯥꯟꯗ꯭ꯔꯥ? ꯎꯏ, ꯖꯥꯗꯨ꯫ ꯂꯧꯊꯣꯛꯑꯣꯔꯣ? ꯍꯥ? ꯁꯦ ꯍꯥꯏꯔꯛꯎꯁꯦ꯫ ꯀꯩ ꯇꯧꯔꯒꯦ? ꯁꯤ ꯒꯟꯗꯥꯅꯤ? ꯏꯃꯥ ꯏꯕꯦꯝꯃ꯫ ꯑꯁꯤ ꯂꯧꯊꯣꯔꯛꯄꯗ ꯎꯐ ꯀꯥꯏꯅꯦ꯫ ꯀꯩꯅꯣꯅꯦ? ꯀꯩꯅꯣꯅꯦ? ꯑꯁ, ꯑꯁꯤꯗꯤ ꯁꯨꯝ ꯊꯝꯗꯕꯁꯨ ꯌꯥꯗꯦꯗ꯫ ꯑꯩꯈꯣꯏ ꯁ꯭ꯋꯥꯏꯁꯤꯗꯗꯤ ꯂꯤꯠꯄꯩ ꯃꯊꯧ ꯇꯥꯗꯦꯕ ꯁꯤ ꯖꯦꯀꯦꯠꯁꯦ꯫ ꯁꯨꯝ ꯖꯝꯃꯨ ꯀꯥꯁꯃꯤꯔꯒꯨꯝꯕ ꯃꯊꯛꯇ ꯀꯥꯈ꯭ꯔꯒꯇ ꯁꯨꯝ ꯂꯤꯠꯅꯕꯅꯤ꯫ ꯈꯨꯂꯨꯝ ꯑꯃꯅꯤꯕꯣ, ꯊꯥꯡꯒꯠꯄꯒ ꯉꯝꯗꯦ꯫ ꯑꯗꯨꯅ ꯑꯩꯈꯣꯏ ꯄꯔꯨ ꯂꯧꯊꯣꯛ ꯂꯧꯊꯣꯛ ꯍꯥꯏ꯫ ꯁꯦ ꯑꯃꯨꯛ ꯍꯥꯞꯆꯤꯟꯈ꯭ꯔꯒꯦ ꯃꯥꯏ ꯖꯦꯀꯦꯠꯁꯦ꯫ ꯑꯣꯏꯃꯥ, ꯁꯤꯅ ꯕꯦꯒ ꯑꯇꯣꯞꯄ ꯑꯩꯈꯣꯏ ꯇ꯭ꯔꯣꯂꯤꯗꯒ ꯍꯥꯞꯄꯨꯔꯗꯤꯕ, ꯇ꯭ꯔꯣꯂꯤ ꯕꯤꯛ ꯊꯟꯈꯤꯕꯩ ꯋꯥꯔꯤ ꯂꯩ꯫ ꯑꯗꯨꯅ ꯁꯤꯗ ꯁꯨꯝ ꯊꯥꯗꯈ꯭ꯔꯒꯦ꯫ ꯅꯪ ꯁꯨꯝ ꯊꯥꯗꯈ꯭ꯔꯒꯦ꯫ ꯁꯤꯅ ꯑꯩꯅ ꯀꯕꯔ ꯑꯗꯨꯝ ꯇꯨꯁꯟꯕꯅꯦ, ꯕ꯭ꯂꯦꯡꯀꯦꯠꯇꯨꯒꯤꯅꯦ꯫ ꯕ꯭ꯂꯦꯡꯀꯦꯠꯇꯨꯒꯤ ꯀꯣꯕꯔ ꯇꯨꯁꯟꯕꯅꯦꯕ꯫ ꯑꯗꯨ ꯁꯨꯝ ꯍꯥꯞꯆꯤꯟꯈ꯭ꯔꯒꯦ ꯁꯤꯁꯨ꯫ ꯑꯗꯨꯒ ꯊꯤꯡꯖꯤꯜꯂꯒꯦ꯫ ꯁꯤ ꯃꯊꯛꯁꯤꯗꯁꯨ ꯈꯔꯕꯤ ꯃꯊꯤ ꯈꯔ ꯇꯥ ꯂꯩꯔꯝꯃꯦ꯫ ꯑꯁꯤ ꯊꯥꯡꯖꯟꯈ꯭ꯔꯒ ꯄꯣꯠ ꯊꯥꯡꯖꯜꯂꯛꯇꯣꯏꯁꯤꯅꯦ ꯌꯥꯝ ꯇꯜꯂꯤꯁꯦ ꯑꯩꯅꯕꯨ꯫ ꯇꯧꯁꯨ ꯑꯃ ꯇꯧꯔꯝꯃꯤꯁꯦ ꯌꯦꯡꯉꯨꯁꯦ꯫ ꯅꯪ ꯑꯣꯟꯊꯗꯣꯔꯤꯃꯤ ꯇꯔꯪꯗꯨꯒꯗꯒꯤ꯫ ꯄꯔꯨ, ꯅꯪ ꯌꯥꯝ ꯂꯝ ꯍꯦꯜꯂꯤꯁꯦ ꯀꯔꯤꯒꯤꯅꯣ, ꯄꯔꯨ ꯅꯪꯕꯨ? ꯀꯨꯝꯊꯧ, ꯀꯨꯝꯊꯧ꯫ ꯐꯨꯔꯣ ꯍꯧꯖꯤꯛ꯫ ꯍꯥ? ꯑꯗꯨ ꯑꯗꯨꯝ ꯀꯥꯅꯨ, ꯑꯗꯨ ꯀꯥꯅꯨ, ꯀꯥꯅꯨ꯫ ꯕꯦꯒꯁꯤꯡꯁꯤꯁꯨ ꯃꯐꯝ ꯃꯐꯝ ꯆꯥꯅ ꯊꯝꯕꯤꯔꯦ꯫ ꯕꯦꯒꯁꯨ ꯃꯐꯝ ꯃꯐꯝ ꯆꯥ ꯊꯝꯈ꯭ꯔꯦ꯫ ꯍꯧꯖꯤꯛ ꯆꯥꯛ ꯊꯣꯡꯗꯣꯛꯑꯅꯤ꯫ ꯉꯥꯏꯍꯥꯛ ꯃꯣꯕꯥꯏꯜ ꯃꯦꯟꯅ ꯍꯤꯞꯇꯔꯨꯔꯗꯤꯕ ꯑꯗꯨꯝ ꯇꯟꯅꯤꯡꯉꯛꯄ ꯍꯧꯈ꯭ꯔꯅꯤ꯫ ꯑꯗꯨꯅ ꯆꯥꯛ ꯊꯣꯡꯗꯣꯛꯄꯅ ꯐꯔꯦ꯫ ꯑꯗꯣ ꯃꯌꯥꯝꯗꯤ ꯀꯩꯀꯩ ꯍꯤꯟꯖꯥꯡ ꯊꯣꯡꯅꯗꯣꯔꯤꯒꯦ? ꯑꯩꯗꯤ ꯉꯁꯤꯁꯦ ꯀꯨꯏꯔꯦ ꯃꯁꯣꯔꯤ ꯆꯝꯊꯣꯡ ꯆꯥꯅꯤꯡꯕꯅꯦ꯫ ꯉꯁꯤꯁꯦ ꯍꯦꯛꯇ ꯃꯁꯣꯔꯤ ꯆꯝꯊꯣꯡ ꯆꯥꯅꯤꯡꯉꯦꯕ꯫ ꯑꯗꯣ ꯃꯁꯣꯔꯤ ꯆꯝꯊꯣꯡ ꯑꯃ ꯇꯧꯔꯅꯤ꯫ ꯑꯉꯥꯡꯁꯤꯡꯁꯨ ꯌꯥꯝ ꯄꯥꯝꯃꯦꯅ꯫ ꯅꯍꯥꯟꯁꯦ ꯑꯩꯅ ꯃꯁꯣꯔꯤ ꯆꯝꯊꯣꯡ ꯇꯧꯕ ꯅꯣꯡꯃ ꯅꯤꯅꯤ, ꯍꯨꯝꯅꯤ ꯃꯔꯤꯅꯤꯕꯨꯗꯤ ꯐꯥꯈ꯭ꯔꯦꯕ ꯃꯁꯣꯔꯤ ꯆꯝꯊꯣꯡ ꯇꯧꯕꯗ ꯑꯩꯈꯣꯏ ꯄꯔꯨꯅ ꯄꯥꯝꯅ ꯆꯥꯈꯤꯕ꯫ ꯑꯗꯣ ꯑꯩꯁꯨ ꯉꯁꯤꯁꯦ ꯈꯪꯆꯥ ꯆꯥꯅꯤꯡꯉꯦꯕ꯫ ꯑꯗꯣ ꯃꯁꯣꯔꯤ ꯆꯝꯊꯣꯡ ꯇꯧꯔꯅꯤ꯫ ꯑꯗꯨꯒ ꯑꯃ ꯃꯦꯠꯂꯕ ꯐꯖꯅ ꯍꯥꯎ, ꯃꯁꯣꯔꯤ ꯆꯝꯊꯣꯡꯅ ꯍꯥꯎꯗꯣꯔꯤ꯫ ꯑꯗꯨꯒ ꯑꯉꯧꯕ ꯑꯃꯈꯛꯀ ꯇꯧꯔꯒꯅꯦ꯫ ꯑꯁ, ꯇꯤꯟꯕꯨ ꯇꯥꯏ ꯍꯥꯏꯕꯗ꯫ ꯆꯥꯛ ꯊꯣꯡꯗꯣꯛꯎꯔꯒꯦ꯫ ꯑꯩꯒꯤ ꯃꯁꯣꯔꯤ ꯆꯝꯊꯣꯡꯁꯦ ꯍꯥꯎꯒꯗ꯭ꯔꯥ ꯍꯥꯎꯔꯣꯏꯗ꯭ꯔꯥ ꯈꯪꯗꯦ꯫ ꯑꯗꯣ ꯃꯌꯥꯝꯗꯤ ꯑꯥꯂꯨ ꯍꯥꯞꯅꯕ꯭ꯔꯥ ꯍꯥꯞꯅꯗꯕ꯭ꯔꯥ ꯈꯪꯗꯦꯕ꯫ ꯑꯩꯗꯤ ꯑꯥꯂꯨ ꯑꯃꯈꯛꯇꯪꯗꯤ ꯍꯥꯞꯄꯤ, ꯃꯆꯥ ꯑꯃꯈꯛꯇꯪꯅꯦ꯫ ꯑꯗꯨꯒ ꯇꯤꯜꯍꯧꯁꯦ ꯍꯥꯞꯆꯤꯜꯂꯅꯤ꯫ ꯑꯗꯩꯗꯤ ꯇꯣꯉꯥꯁꯦ ꯀꯥꯕꯣꯛ ꯀꯥꯕꯣꯛ ꯂꯧꯊꯣꯛꯑꯦ, ꯍꯥꯞꯆꯤꯟꯈ꯭ꯔꯒꯦ꯫ ꯁꯤꯡ ꯍꯥꯞꯆꯤꯜꯂꯒꯦ꯫ ꯃꯣꯔꯣꯛ ꯑꯇꯦꯛꯄ ꯑꯃꯈꯛ ꯈꯥꯏꯗꯣꯛꯑꯒ ꯍꯥꯞꯄꯦ꯫ ꯑꯗꯩꯗꯤ ꯁꯤꯅ ꯉꯥ ꯃꯇꯨꯝ ꯑꯅꯤꯈꯛ ꯑꯩꯅꯅꯦ ꯃꯔꯨ ꯈꯟꯗꯣꯛꯑꯒ ꯍꯥꯞꯄꯤꯅꯤ, ꯅꯠꯇ꯭ꯔꯗꯤ ꯍꯣꯔꯦꯟ ꯃꯔꯨ ꯌꯥꯎꯔꯗꯤ ꯑꯩꯈꯣꯏ ꯄꯔꯨ ꯀꯩꯅꯣ ꯇꯧꯅꯦꯕ꯫ ꯑꯗꯨꯅ ꯃꯔꯨ ꯑꯃꯒ ꯂꯧꯊꯣꯛꯑꯦ꯫ ꯑꯗꯩꯗꯤ ꯇꯣꯃꯦꯇꯣ ꯍꯥꯞꯆꯤꯜꯂꯅꯤ꯫ ꯑꯗꯩꯗꯤ ꯏꯁꯤꯡ ꯑꯁꯥꯕ ꯍꯥꯞꯄꯃꯤꯅ ꯒ꯭ꯌꯥꯁ ꯌꯥꯝ ꯇꯤꯡꯗ꯭ꯔꯦ꯫ ꯏꯁꯤꯡ ꯑꯁꯥꯕ ꯍꯥꯞꯆꯤꯜꯂꯒꯦ꯫ ꯑꯗꯨꯒ ꯊꯨꯝ ꯈꯔ ꯍꯥꯞꯄꯒ ꯐꯨꯠꯂꯅꯤ꯫ ꯁꯤꯗꯅ ꯆꯝꯊꯣꯡ ꯀꯥꯝꯃꯦ, ꯑꯗꯨꯒ ꯁꯤꯗꯅ ꯑꯩꯅ ꯐꯨꯜꯀꯣꯕꯤ ꯑꯥꯂꯨ ꯃꯣꯇꯣꯔ ꯑꯃ ꯉꯧꯔꯅꯤ꯫ ꯑꯗꯣ ꯑꯩ ꯊꯥꯎꯁꯦ ꯉꯔꯥꯡꯒꯤꯅꯦ ꯀꯩꯅꯣ ꯕꯣꯔꯥ ꯍꯧꯈꯤꯕꯒꯤ ꯑꯂꯦꯝꯕ ꯊꯥꯎꯗ ꯑꯗꯨꯝ ꯍꯧꯖꯤꯟꯒꯦ ꯇꯧꯕ꯫ ꯃꯣꯔꯣꯛ ꯑꯇꯦꯛꯄ꯫ ꯐꯨꯜꯒꯣꯕꯤ ꯉꯧꯔꯤꯉꯩꯗ ꯑꯃꯦꯠꯄꯤ ꯃꯦꯠꯍꯧꯔꯒꯦꯕ꯫ ꯁꯤ ꯍꯥꯎꯅ ꯀꯪꯅ ꯎꯔꯤꯒ ꯑꯥꯂꯨꯒꯁꯦ ꯃꯦꯠꯂꯒꯦ ꯇꯧꯔꯤꯅꯤ꯫ ꯑꯥꯂꯨꯒ ꯎꯔꯤꯒ ꯀꯪꯅ ꯃꯦꯠꯂꯅꯤ꯫ ꯑꯗꯩꯗꯤ ꯑꯉꯧꯕ ꯐꯨꯜꯀꯣꯕꯤ ꯉꯧꯕ ꯑꯃꯒ ꯃꯁꯣꯔꯤ ꯆꯝꯊꯣꯡꯒ ꯑꯩꯈꯣꯏꯒꯤ ꯉꯁꯤꯒꯤ ꯃꯊꯦꯜ꯫ ꯃꯁꯣꯔꯤ ꯆꯝꯊꯣꯡ ꯂꯣꯏꯔꯦ꯫ ꯑꯁꯤꯗ ꯐꯗꯤꯒꯣꯝ ꯈꯔ ꯍꯥꯞꯆꯜꯂꯕ꯫ ꯁꯦ ꯐꯗꯤꯒꯣꯝ ꯈꯔ ꯍꯥꯞꯆꯤꯜꯂꯒꯦ, ꯐꯨꯜꯀꯣꯕꯤ ꯉꯧꯕꯁꯤꯗꯁꯨ ꯈꯔ꯫ ꯑꯗꯩꯗꯤ ꯁꯤ ꯑꯃꯦꯠꯄꯤꯁꯤꯅꯤ ꯃꯩ ꯇꯥꯗꯣꯏꯁꯦ꯫ ꯇꯤꯜꯍꯧ ꯃꯅꯥ ꯈꯔ ꯍꯥꯞꯄꯦ, ꯐꯗꯤꯒꯣꯝ ꯈꯔ ꯍꯥꯞꯄꯦ꯫ ꯃꯌꯥꯝ, ꯃꯨꯁꯣꯔꯤ ꯆꯝꯊꯣꯡꯁꯦ ꯃꯅꯝ ꯅꯨꯡꯁꯤꯕꯅ ꯂꯣꯏꯔꯕ, ꯍꯥꯎꯕꯅ ꯂꯣꯏꯔꯅꯤ꯫ ꯑꯁꯦ ꯂꯩꯔꯦ ꯑꯩꯈꯣꯏꯒꯤ ꯃꯊꯦꯜ꯫ ꯁꯤ ꯃꯌꯥꯝꯕꯒꯤ ꯈꯥꯏꯗꯣꯛꯄꯤꯔꯦ꯫ ꯁ꯭ꯀꯨꯜꯗꯩ ꯂꯥꯛꯑꯅꯤ, ꯁ꯭ꯀꯨꯜꯗꯩ ꯍꯜꯂꯛꯑꯦ ꯃꯥꯁꯨ꯫ ꯂꯥ, ꯂꯥ꯫ ꯂꯥ, ꯆꯥꯔꯣ, ꯂꯥ, ꯆꯪꯉꯣ꯫ ꯑꯗꯩꯗꯤ ꯁꯤꯅ ꯄꯔꯨꯒꯤ꯫ ꯀꯩ ꯉꯥꯡꯉꯤꯅꯣ ꯌꯦꯡꯉꯨ꯫ ꯆꯥꯔꯣ, ꯆꯥꯔꯣ꯫ ꯍꯥꯎꯕ꯭ꯔꯥ ꯌꯦꯡꯉꯨ, ꯃꯃꯥ꯫ ꯑꯗꯨ ꯀꯩꯅꯣꯗꯣ, ꯄꯔꯨ? ꯁꯣꯇꯥ ꯉꯥ꯫ ꯇꯨꯠ꯫ ꯃꯌꯥꯝ, ꯍꯥꯎꯕꯅ ꯂꯣꯏꯔꯦ ꯃꯣꯁꯣꯔꯤ ꯆꯝꯊꯣꯡꯁꯦ꯫ ꯃꯆꯤꯟꯁꯦ ꯀꯩꯗꯧꯏꯅꯣ ꯈꯪꯗꯦ꯫ ꯃꯥ ꯍꯧꯖꯤꯛ ꯃꯥꯒꯤꯁꯨꯅꯦ ꯄꯥꯊꯣꯔꯛꯏ ꯃꯥꯜꯂꯦ, ꯀꯩꯗꯧꯏꯅꯣ ꯈꯪꯗꯦ꯫ ꯃꯥꯅ ꯃꯌꯥꯁꯦ ꯆꯤꯛ ꯆꯤꯛꯅ ꯂꯩ, ꯏꯪꯊꯝꯊꯥꯒ ꯈꯔ ꯈꯔ ꯆꯪꯉꯦ꯫ ꯑꯗꯣ ꯍꯧꯖꯤꯛ ꯏꯟꯐꯦꯛꯁꯟ ꯑꯣꯏꯔꯦ, ꯀꯩꯗꯧꯏꯅꯣ ꯈꯪꯗꯦ꯫ ꯍꯧꯖꯤꯛ ꯀ꯭ꯔꯤꯝ ꯇꯩꯔꯤꯅꯤ꯫ ꯑꯃꯁꯦ ꯌꯦꯡꯉꯨ, ꯆꯀꯠ ꯂꯥꯎꯕꯤ ꯆꯤꯛ ꯉꯝꯗ꯭ꯔꯦ꯫ ꯇꯣꯠꯈ꯭ꯔꯦꯅꯦ ꯑꯃ꯫ ꯏꯃꯥ ꯏꯄꯦꯝꯃ꯫ ꯍꯥꯎꯕ꯭ꯔꯥ, ꯄꯔꯨ? ꯌꯥꯝ ꯌꯥꯝ ꯍꯥꯏꯗꯣꯔꯛꯑꯣꯗꯅ ꯑꯗꯣ꯫ ꯅꯝ ꯅꯝ꯫ ꯅꯝ ꯅꯝꯂꯣ? ꯌꯝ ꯌꯝ꯫ ꯌꯝꯃꯤ꯫ ꯑꯗꯨ ꯃꯌꯥꯝ, ꯑꯩꯈꯣꯏꯒꯤ ꯃꯊꯦꯜꯁꯨ ꯂꯣꯏꯔꯦ꯫ ꯃꯣꯁꯣꯔꯤ ꯆꯝꯊꯣꯡꯁꯦ ꯈꯨꯅꯨꯝ ꯃꯅꯝ ꯅꯨꯡꯁꯤꯕꯅ ꯂꯣꯏꯔꯦ꯫ ꯑꯩꯅ ꯆꯥꯅꯤꯡꯕ ꯃꯑꯣꯡꯗꯣ ꯑꯣꯏꯔꯦꯕ ꯉꯁꯤꯗꯤ꯫ ꯑꯗꯣ ꯍꯥꯎꯒꯗꯕꯁꯨ ꯌꯥꯝ ꯃꯥꯜꯂꯦ꯫ ꯑꯗꯨꯅ ꯃꯌꯥꯝ, ꯑꯩꯈꯣꯏꯁꯨ ꯍꯧꯖꯤꯛ ꯆꯥꯛ ꯆꯥꯊꯣꯛꯑꯅꯤ꯫ ꯏꯆꯥꯅꯤꯄꯥꯁꯨ ꯇ꯭ꯌꯨꯁꯟ ꯃꯇꯝ ꯑꯃꯨꯛ ꯌꯧꯔꯛꯑꯦꯕ꯫ ꯑꯗꯨꯅ ꯚꯤꯗꯤꯑꯣꯁꯦ ꯑꯗꯨꯝ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤꯀꯣ꯫ ꯑꯗꯣ ꯑꯩꯒꯤ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯗꯕ ꯌꯥꯎꯔꯒꯗꯤꯀꯣ꯫ ꯑꯗꯣ ꯑꯍꯥꯟꯕꯗ ꯁꯕꯁꯀ꯭ꯔꯥꯏꯕ ꯇꯧꯈꯤꯕꯗꯨꯅ ꯑꯃꯨꯛ ꯇꯧꯔꯗꯤ ꯑꯃꯨꯛ ꯑꯩꯉꯣꯟꯗ ꯑꯟꯁꯕꯁꯀ꯭ꯔꯥꯏꯕ ꯑꯣꯏꯈ꯭ꯔꯕꯅꯤꯅ ꯑꯃꯨꯛ ꯍꯟꯊꯩꯌꯦꯕ꯫ ꯑꯗꯣ ꯃꯌꯥꯝ ꯑꯍꯥꯟꯕꯗ ꯁꯕꯁꯀ꯭ꯔꯥꯏꯕ ꯇꯧꯈ꯭ꯔꯗꯤ ꯇꯧꯔꯅꯣꯕ꯫ ꯑꯗꯣ ꯑꯅꯧꯕ ꯑꯩꯒꯤ ꯆꯦꯅꯦꯜꯁꯦ ꯑꯍꯥꯟꯕ ꯐꯪꯅꯕ ꯑꯣꯏꯔꯗꯤ ꯁꯕꯁꯀ꯭ꯔꯥꯏꯕ ꯇꯧꯁꯟꯕꯤꯔꯝꯃꯣ ꯃꯌꯥꯝ꯫ ꯑꯗꯣ ꯃꯌꯥꯝ ꯁꯞꯄꯣꯔꯠ ꯇꯧꯕꯤꯌꯨ꯫ ꯕꯥꯏ, ꯂꯣꯏꯁꯤꯟꯖꯔꯒꯦꯀꯣ꯫